ꯑꯗꯣꯝ ꯑꯉꯛꯄ ꯐꯦꯛꯁ ꯀꯌꯥ ꯈꯪꯕ ꯄꯥꯝꯂꯒꯗꯤ ꯑꯗ꯭ꯔꯛ ꯃꯗ꯭ꯔꯛ ꯍꯥꯏꯔꯤꯕ ꯆꯦꯅꯦꯜ ꯑꯁꯤꯗ ꯉꯥꯏꯍꯥꯛꯇꯪ ꯀꯣꯏꯊꯣꯛꯄꯤꯔꯛꯎ꯫ ꯑꯍꯥꯟꯕ ꯑꯁꯤꯗꯤ ꯑꯩꯈꯣꯏꯅ ꯍꯧꯖꯤꯛꯀꯥꯟ ꯌꯥꯝꯅꯁꯨ ꯆꯦ ꯆꯥꯡ ꯅꯝꯕꯗ ꯁꯤꯖꯤꯟꯅꯔꯤꯕ ꯄ꯭ꯔꯤꯟꯇꯤꯡ ꯃꯦꯆꯤꯟ ꯑꯁꯤ ꯀꯅꯥꯅ ꯁꯦꯝꯈꯤꯕꯅꯣ ꯍꯥꯏꯕꯗꯨ ꯈꯪꯃꯤꯟꯅꯁꯤ꯫ ꯃꯁꯤ ꯖꯣꯍꯥꯅꯁ ꯒꯨꯇꯦꯟꯕꯔꯒ ꯍꯥꯏꯔꯤꯕ ꯃꯤꯑꯣꯏ ꯑꯁꯤꯅ 15th ꯁꯦꯟꯆꯨꯔꯤꯒꯤ ꯃꯇꯝꯗ ꯏꯍꯥꯟ ꯍꯥꯟꯅ ꯄꯨꯊꯣꯛꯈꯤꯕꯅꯤ꯫ ꯒꯨꯇꯦꯟꯕꯔꯒ ꯏꯟꯚꯦꯟꯁꯟ ꯑꯁꯤꯅ ꯔꯤꯚꯣꯂꯨꯁꯟꯅꯤꯁ ꯑꯃ ꯄꯨꯔꯛꯈꯤ, ꯃꯤꯑꯣꯏꯕꯒꯤ ꯈ꯭ꯋꯥꯏꯗꯒꯤ ꯃꯔꯨꯑꯣꯏꯕ ꯑꯅꯧꯕ ꯊꯧꯑꯣꯡꯁꯤꯡꯒꯤ ꯃꯅꯨꯡꯗ ꯌꯥꯎꯔꯤ꯫ ꯃꯁꯤꯅ ꯂꯥꯏꯔꯤꯛꯁꯤꯡ ꯌꯥꯝ ꯊꯨꯅ ꯄ꯭ꯔꯤꯟꯠ ꯇꯧꯕ ꯉꯝꯍꯟꯈꯤ, ꯃꯗꯨꯅ ꯂꯧꯁꯤꯡ ꯍꯦꯟꯅ ꯄꯥꯛ ꯁꯟꯅ ꯁꯟꯗꯣꯛꯄꯗ ꯃꯇꯦꯡ ꯄꯥꯡꯈꯤ, ꯑꯗꯨꯒ ꯍꯥꯟꯅꯗꯒꯤ ꯍꯦꯟꯅ ꯏꯐꯤꯁꯤꯌꯦꯟꯠꯂꯤ ꯑꯣꯏ꯫ ꯑꯗꯨꯕꯨ ꯍꯧꯖꯤꯛꯀꯤ ꯃꯇꯝꯗꯗꯤ ꯄ꯭ꯔꯤꯟꯇꯤꯡ ꯃꯦꯆꯤꯟ ꯑꯁꯤ ꯃꯔꯥꯡ ꯀꯥꯏꯅꯁꯨ ꯂꯩꯔꯦ, ꯑꯗꯨꯅ ꯆꯦ ꯆꯥꯡ ꯅꯝꯊꯣꯛ ꯅꯝꯖꯤꯟꯒꯤ ꯍꯥꯏꯔꯨꯔꯒꯗꯤ ꯊꯣꯏꯅ ꯋꯥꯅꯤꯡꯉꯥꯏꯁꯨ ꯂꯩꯇ꯭ꯔꯦ꯫ ꯑꯍꯥꯟꯕ ꯃꯦꯀꯥꯅꯤꯀꯦꯜ ꯋꯥꯆ ꯁꯦꯝꯒꯠꯄ ꯑꯁꯤ ꯂꯣꯛꯁꯃꯤꯊ ꯑꯃ ꯑꯣꯏꯔꯤꯕ ꯄꯤꯇꯔ ꯍꯦꯂꯤꯌꯟꯒꯤ ꯃꯐꯝꯗ ꯌꯨꯝꯐꯝ ꯑꯣꯏꯕꯅꯤ, ꯑꯃꯁꯨꯡ ꯖꯔꯃꯟꯒꯤ ꯅꯣꯔꯕꯔꯒꯇꯒꯤ ꯏꯪ 1905ꯗ ꯄ꯭ꯔꯤꯊꯤꯕꯤꯗ ꯑꯍꯥꯟꯕ ꯑꯣꯏꯅ ꯄꯨꯊꯣꯛꯈꯤ꯫ ꯍꯦꯂꯤꯌꯟꯒꯤ ꯋꯥꯆꯁꯤꯡ ꯑꯁꯤ ꯑꯄꯤꯛꯄ ꯑꯣꯏꯈꯤ, ꯄꯦꯟꯗꯦꯟꯠ ꯑꯣꯏꯅ ꯁꯤꯖꯤꯟꯅꯕ ꯅꯠꯇ꯭ꯔꯒ ꯐꯨꯔꯤꯠ ꯈꯥꯎꯗ ꯍꯥꯞꯂꯒ ꯄꯨꯗꯨꯅ ꯆꯠꯂꯁꯨ ꯌꯥꯕ ꯑꯣꯏ꯫ ꯑꯆꯧꯕ ꯍꯦꯟꯅ ꯐꯕ ꯑꯗꯨꯗꯒꯤ ꯃꯍꯥꯛꯀꯤ ꯑꯅꯧꯕ ꯋꯥꯈꯜꯂꯣꯟꯁꯤꯡꯒꯤꯗꯃꯛ ꯃꯔꯨꯑꯣꯏꯕ ꯌꯨꯝꯐꯝ ꯊꯣꯟꯈꯤ꯫ ꯄꯣꯔꯇꯦꯕꯜ ꯇꯥꯏꯝꯀꯤꯄꯤꯡ ꯁꯥꯒꯠꯄ ꯗꯤꯕꯦꯂꯞꯃꯦꯟꯠꯁꯤꯡ ꯌꯥꯎꯔꯤ꯫ ꯑꯍꯥꯟꯕ ꯄ꯭ꯔꯦꯛꯇꯤꯀꯦꯜ ꯇꯦꯂꯤꯁꯀꯣꯞ ꯑꯁꯤ ꯀ꯭ꯔꯦꯗꯤꯠ ꯄꯤꯔꯤ꯫ ꯗꯆ ꯑꯥꯏꯒ꯭ꯂꯥꯁ ꯁꯥꯕ ꯃꯤꯑꯣꯏ ꯑꯃ ꯑꯣꯏꯔꯤꯕ ꯍꯥꯟꯁ ꯂꯤꯄꯔꯁꯤ ꯃꯍꯥꯛꯀꯤ ꯗꯤꯚꯥꯏꯁꯀꯤꯗꯃꯛ ꯄꯦꯇꯦꯟꯠ ꯑꯃ ꯑꯦꯄ꯭ꯂꯥꯏ ꯇꯧꯈꯤꯕ ꯃꯤꯑꯣꯏ ꯑꯗꯨꯅ ꯏꯪ 1909ꯗ ꯃꯍꯥꯛꯀꯤ ꯏꯟꯚꯦꯟꯁꯟ ꯑꯁꯤ ꯔꯤꯐ꯭ꯔꯦꯛꯇꯤꯡ ꯇꯧꯕ ꯑꯃꯅꯤ꯫ ꯀꯟꯚꯦꯛꯁ ꯑꯣꯕꯖꯦꯛꯇꯤꯚ ꯂꯦꯟꯁ ꯑꯃ ꯁꯤꯖꯤꯟꯅꯔꯝꯕ ꯇꯦꯂꯤꯁꯀꯣꯞ ꯑꯃꯁꯨꯡ ꯀꯟꯀꯦꯚ ꯑꯥꯏꯄꯤꯁ ꯂꯦꯟꯁ ꯑꯃ ꯑꯌꯥꯕ ꯄꯤꯈꯤ, ꯂꯥꯞꯅ ꯂꯩꯕ ꯄꯣꯠꯁꯤꯡ ꯃꯦꯒꯅꯤꯐꯤꯀꯦꯁꯟꯒꯤꯗꯃꯛ꯫ ꯃꯁꯤ ꯗꯤꯕꯦꯂꯞꯃꯦꯟꯠꯅ ꯃꯔꯨꯑꯣꯏꯕ ꯑꯃ ꯃꯥꯔꯛ ꯇꯧꯈꯤ꯫ ꯑꯣꯞꯇꯤꯀꯦꯜ ꯁꯥꯏꯟꯁꯇ ꯕ꯭ꯔꯦꯛꯊ꯭ꯔꯨ ꯑꯃꯁꯨꯡ ꯂꯝꯕꯤ ꯁꯦꯝꯈꯤ꯫ ꯇꯨꯡꯗ ꯍꯦꯟꯒꯠꯍꯟꯕꯒꯤ ꯂꯝꯕꯤ ꯇꯦꯂꯤꯁꯀꯣꯞ ꯑꯁꯤ ꯑꯇꯣꯞꯄ ꯁꯥꯏꯟꯇꯤꯁꯠꯁꯤꯡꯅ ꯁꯦꯝꯈꯤꯕꯅꯤ, ꯃꯁꯤꯗ ꯌꯥꯎꯔꯤ ꯒꯥꯂꯤꯂꯤꯑꯣ ꯒꯥꯂꯤꯂei ꯃꯗꯨꯗ ꯑꯍꯥꯟꯕ ꯄꯤꯔꯛꯈꯤ, ꯑꯃꯁꯨꯡ ꯂꯤꯄꯔꯁꯤꯒꯤ ꯗꯤꯖꯥꯏꯟ ꯃꯁꯤ ꯁꯥꯕꯗ ꯁꯤꯖꯤꯟꯅꯈꯤ꯫ ꯑꯦꯁꯇ꯭ꯔꯣꯅꯣꯃꯤꯀꯦꯜ ꯗꯤꯁꯀꯣꯚꯔꯤꯁ ꯑꯍꯥꯟꯕ ꯃꯦꯀꯥꯅꯤꯀꯦꯜ ꯀꯥꯜꯀꯨꯂꯦꯇꯔ ꯍꯥꯏꯅ ꯈꯪꯅꯕ ꯕ꯭ꯂꯥꯏꯁ ꯄꯥꯁꯀꯜꯅ ꯁꯦꯝꯈꯤꯕꯅꯤ꯫ 1642ꯗ ꯐ꯭ꯔꯦꯟꯆꯀꯤ ꯃꯦꯊꯃꯦꯇꯤꯁꯤꯌꯟ ꯃꯤꯑꯣꯏ ꯑꯃ ꯑꯣꯏꯔꯤꯕ ꯄꯥꯁꯀꯜ ꯐꯤꯖꯤꯛꯁ ꯑꯃꯁꯨꯡ ꯏꯟꯚꯦꯟꯇꯔꯗ ꯕꯤꯄ꯭ꯂꯕ ꯑꯁꯤ ꯁꯦꯝꯈꯤ꯫ ꯇꯦꯛꯁ ꯈꯣꯝꯒꯠꯄ ꯃꯤꯑꯣꯏ ꯑꯃ ꯑꯣꯏꯔꯝꯕ ꯃꯍꯥꯛꯀꯤ ꯃꯄꯥꯕꯨ ꯃꯍꯥꯛꯀꯤ ꯃꯇꯦꯡ ꯄꯥꯡꯅꯕ ꯄꯥꯁꯀꯂꯥꯏꯅ ꯒꯤꯌꯔꯁꯤꯡ ꯁꯤꯖꯤꯟꯅꯈꯤ ꯑꯃꯁꯨꯡ ꯇꯧꯕ ꯉꯝꯈꯤ꯫ ꯑꯦꯗꯤꯁꯟ ꯑꯃꯁꯨꯡ ꯁꯕꯇ꯭ꯔꯦꯛꯁꯟꯁꯤꯡ ꯍꯛꯊꯦꯡꯅꯅ ꯄꯥꯡꯊꯣꯛꯄ, ꯑꯃꯗꯤ ꯃꯜꯇꯤꯄ꯭ꯂꯤꯀꯦꯁꯟ ꯑꯃꯁꯨꯡ ꯗꯤꯚꯤꯖꯟꯒꯤ ꯈꯨꯠꯊꯥꯡꯗ ꯍꯟꯖꯤꯟ ꯍꯟꯖꯤꯟ ꯍꯥꯞꯆꯤꯟꯕ ꯅꯠꯇ꯭ꯔꯒ ꯂꯧꯊꯣꯛꯄ, ꯃꯁꯤꯒꯤ ꯏꯅꯣꯚꯦꯁꯟ ꯑꯁꯤ ꯃꯔꯨꯑꯣꯏꯕ ꯈꯣꯡꯊꯥꯡ ꯑꯃ ꯑꯣꯏꯈꯤ꯫ ꯄꯣꯂꯤꯊꯤꯟ ꯍꯥꯏꯅ ꯈꯪꯅꯕ ꯄꯣꯠꯁꯛ ꯑꯁꯤ ꯑꯍꯥꯟꯕ ꯑꯣꯏꯅ 1933 ꯍꯥꯏꯔꯤꯕ ꯆꯍꯤ ꯑꯁꯤꯗ ꯏꯔꯤꯛ ꯐꯥꯎꯁꯦꯜꯠ ꯑꯃꯁꯨꯡ ꯔꯤꯖꯤꯅꯦꯜ ꯒꯤꯕꯁꯟ ꯍꯥꯏꯔꯤꯕ ꯃꯤꯑꯣꯏꯁꯤꯡꯁꯤꯅ ꯄꯨꯊꯣꯛꯈꯤ꯫ ICI ꯍꯥꯏꯕꯗꯤ ꯏꯝꯄꯤꯔꯤꯌꯦꯜ ꯀꯦꯃꯤꯀꯦꯜ ꯏꯟꯗꯁꯇ꯭ꯔꯤꯗ ꯏꯪꯂꯦꯟꯗꯒꯤ ꯅꯣꯔꯊꯋꯦꯁꯇ ꯂꯩꯕ ꯂꯦꯕꯣꯔꯦꯇꯔꯤꯁꯤꯡꯗ ꯃꯈꯣꯏꯒꯤ ꯏꯊꯤꯂꯦꯟꯒꯤ ꯔꯤꯑꯦꯛ ꯇꯧꯅꯕ ꯍꯣꯠꯅꯔꯝꯃꯤ꯫ ꯕꯦꯟꯖꯥꯜꯗꯤꯍꯥꯏꯗ ꯑꯁꯤ ꯑꯋꯥꯡꯕ ꯄ꯭ꯔꯦꯁꯔꯗ, ꯑꯗꯨꯕꯨ ꯃꯗꯨꯒꯤ ꯃꯍꯨꯠꯇ ꯑꯅꯧꯕ ꯋꯦꯛꯁꯤ ꯑꯃ ꯁꯦꯝꯈꯤ, ꯃꯗꯨꯒꯤ ꯃꯇꯨꯡ ꯄꯣꯂꯤꯊꯤꯟ ꯍꯥꯏꯅ ꯈꯪꯅꯈꯤ꯫ ꯃꯁꯤꯒꯤ ꯗꯤꯁꯀꯣꯚꯔꯤ ꯑꯁꯤꯅ ꯗꯤꯕꯦꯂꯞꯃꯦꯟꯠ ꯇꯧꯕ ꯉꯝꯈꯤ꯫ ꯄꯣꯂꯤꯊꯤꯟꯒꯤ ꯇꯣꯉꯥꯟ ꯇꯣꯉꯥꯟꯕ ꯃꯈꯜꯁꯤꯡ ꯈ꯭ꯋꯥꯏꯗꯒꯤ ꯌꯥꯝꯅ ꯁꯤꯖꯤꯟꯅꯕ ꯄ꯭ꯂꯥꯁꯇꯤꯛ ꯑꯣꯏꯔꯛꯏ꯫ ꯉꯁꯤꯒꯤ ꯃꯥꯂꯦꯝ ꯑꯁꯤꯗ ꯉꯁꯤꯒꯤꯗꯤ ꯃꯇꯥꯡ ꯑꯁ꯭ꯋꯥꯏꯗ ꯂꯣꯏꯁꯤꯟꯖꯔꯒꯦ꯫ ꯃꯈꯥ ꯇꯥꯕ ꯚꯤꯗꯤꯑꯣꯗ ꯀꯔꯤ ꯇꯣꯄꯤꯛ ꯇꯧꯁꯤꯒꯦ ꯍꯥꯏꯕꯗꯨ ꯀꯃꯦꯟꯠꯇ ꯍꯥꯏꯕꯤꯔꯛꯑꯝꯃꯨ꯫ ꯆꯦꯅꯦꯜ ꯑꯁꯤꯕꯨ ꯅꯨꯡꯁꯤꯕꯤꯗꯨꯅ ꯁꯄꯣꯔꯠ ꯇꯧꯕꯤꯌꯨ꯫